Psalms number 144. ꯑꯩꯒꯤ ꯂꯦꯡꯗꯕ ꯅꯨꯡꯖꯥꯎ ꯏꯄꯨꯔꯣꯏꯗ ꯊꯥꯒꯠꯂꯨ. ꯏꯕꯨꯡꯉꯣ, ꯃꯍꯥꯛꯅ ꯑꯩꯒꯤ ꯈꯨꯠ ꯄꯥꯏꯗꯨꯅ ꯂꯥꯟꯒꯤꯗꯃꯛ ꯇꯝꯕꯤ. ꯑꯩꯒꯤ ꯈꯨꯠꯁꯣꯏꯁꯤꯡ ꯂꯥꯟꯐꯝꯒꯤꯗꯃꯛ ꯇꯥꯛꯄꯤ ꯇꯝꯕꯤ. ꯏꯕꯨꯡꯉꯣ, ꯃꯍꯥꯛ ꯑꯩꯒꯤ ꯅꯨꯡꯁꯤꯔꯕ ꯃꯄꯨ ꯏꯕꯨꯡꯉꯣꯅꯤ ꯑꯃꯁꯨꯡ ꯑꯩꯒꯤ ꯂꯥꯟꯕꯟꯅꯤ. ꯑꯩꯒꯤ ꯑꯀꯟꯕ ꯊꯨꯞꯆꯐꯝ ꯑꯃꯁꯨꯡ ꯑꯩꯒꯤ ꯀꯟꯕꯤꯕ ꯃꯄꯨꯅꯤ. ꯑꯩꯅ ꯊꯨꯞꯆꯔꯤꯕ ꯑꯩꯒꯤ ꯆꯨꯡꯒꯣꯏꯅꯤ. ꯏꯕꯨꯡꯉꯣ, ꯃꯍꯥꯛꯅ ꯃꯤꯕꯨ ꯑꯩꯒꯤ ꯈꯨꯌꯥꯈꯥꯗ ꯄꯨꯔꯛꯏ. ꯏꯄꯨꯔꯣꯏ ꯏꯕꯨꯡꯉꯣ, ꯅꯍꯥꯛꯅ ꯄꯨꯛꯅꯤꯡ ꯆꯪꯅ ꯈꯟꯕꯤꯕ ꯃꯤꯑꯣꯏꯕ ꯃꯈꯣꯏ ꯀꯔꯤꯅꯣ? ꯃꯈꯣꯏꯒꯤ ꯃꯔꯝꯗ ꯏꯕꯨꯡꯉꯣ, ꯅꯍꯥꯛꯅ ꯋꯥꯈꯜ ꯇꯧꯕ ꯃꯇꯝꯗ ꯏꯆꯝ ꯆꯝꯕ ꯅꯠꯇ꯭ꯔꯥ? ꯃꯈꯣꯏ ꯅꯨꯡꯁꯥ ꯁꯣꯔ ꯍꯣꯟꯕꯒ ꯃꯥꯟꯅꯩ. ꯃꯈꯣꯏꯒꯤ ꯅꯨꯃꯤꯠ ꯃꯁꯤꯡ ꯈꯪꯍꯧꯗꯅ ꯃꯥꯡꯈꯤꯕ ꯃꯃꯤꯒ ꯃꯥꯟꯅꯩ. ꯏꯄꯨꯔꯣꯏ, ꯅꯣꯡꯃꯗꯣꯟꯊꯛ ꯍꯥꯡꯗꯣꯛꯇꯨꯅ ꯃꯈꯥꯗ ꯀꯨꯝꯊꯕꯤꯔꯛꯎ. ꯆꯤꯡꯁꯤꯡ ꯃꯩꯈꯨ ꯑꯣꯏꯅ ꯆꯥꯛꯅꯕ ꯆꯤꯡꯁꯤꯡꯗ ꯁꯣꯛꯄꯤꯌꯨ. ꯅꯣꯡꯊꯥꯡ ꯀꯨꯞꯍꯟꯕꯤꯌꯨ, ꯑꯗꯨꯒ ꯌꯦꯛꯅꯕꯁꯤꯡ ꯆꯦꯟꯈꯤꯁꯅꯨ. ꯏꯕꯨꯡꯉꯣ, ꯅꯍꯥꯛꯀꯤ ꯇꯦꯟꯆꯥꯛ ꯀꯥꯞꯇꯨꯅ ꯃꯈꯣꯏ ꯇꯝꯅ ꯃꯥꯡꯍꯜꯂꯨ. ꯏꯕꯨꯡꯉꯣ, ꯅꯍꯥꯛꯀꯤ ꯈꯨꯠ ꯃꯊꯛꯇꯒꯤ ꯇꯤꯡꯊꯣꯛꯄꯤꯗꯨꯅ ꯑꯀꯟꯕ ꯆꯤꯡꯖꯥꯎꯔꯦꯟꯗꯒꯤ ꯃꯤꯇꯣꯞꯁꯤꯡꯒꯤ ꯈꯨꯠꯇꯒꯤ ꯑꯩꯍꯥꯛꯄꯨ ꯀꯟꯕꯤꯌꯨ. ꯃꯈꯣꯏꯒꯤ ꯃꯆꯤꯟ ꯊꯤꯕ ꯃꯤꯅꯝꯕꯅ ꯄꯤꯛ ꯊꯜꯂꯤ. ꯃꯈꯣꯏꯒꯤ ꯈꯨꯠ ꯂꯧꯅꯝ ꯅꯝꯊꯥꯛꯅ ꯄꯤꯛ ꯊꯜꯂꯤ. ꯑꯩꯒꯤ ꯃꯄꯨ ꯏꯕꯨꯡꯉꯣ, ꯑꯩꯅ ꯏꯕꯨꯡꯉꯣ ꯅꯉꯣꯟꯗ ꯑꯅꯧꯕ ꯏꯁꯩ ꯁꯛꯆꯒꯅꯤ. ꯃꯔꯤ ꯇꯔꯥ ꯄꯥꯟꯕ ꯂꯥꯏꯔꯤ ꯈꯤꯟꯗꯨꯅ ꯏꯕꯨꯡꯉꯣ, ꯅꯉꯣꯟꯗ ꯑꯩꯅ ꯏꯁꯩ ꯁꯛꯆꯒꯅꯤ. ꯅꯤꯡꯊꯧꯁꯤꯡꯕꯨ ꯂꯥꯟ ꯃꯥꯏ ꯄꯥꯛꯄ ꯄꯤꯕꯤꯕ ꯏꯕꯨꯡꯉꯣ ꯃꯉꯣꯟꯗ, ꯏꯕꯨꯡꯉꯣ, ꯃꯍꯥꯛꯀꯤ ꯃꯅꯥꯏ ꯗꯦꯕꯤꯠꯄꯨ ꯀꯟꯕꯤꯕ ꯏꯕꯨꯡꯉꯣ ꯃꯉꯣꯟꯗ, ꯇꯝꯊꯤꯔꯕ ꯇꯦꯟꯆꯥꯛꯇꯒꯤ ꯑꯩꯕꯨ ꯀꯟꯕꯤꯌꯨ. ꯃꯤꯅꯝꯕꯅ ꯄꯤꯛ ꯊꯜꯂꯕ ꯃꯈꯨꯠ ꯌꯦꯠꯇ ꯂꯧꯅꯝ ꯅꯝꯊꯥꯛꯅ ꯄꯤꯛ ꯊꯜꯂꯕ ꯃꯤꯇꯣꯞꯁꯤꯡꯒꯤ ꯈꯨꯠꯇꯒꯤ ꯑꯩꯕꯨ ꯀꯟꯕꯤꯌꯨ. ꯑꯗꯨꯒ ꯑꯩꯈꯣꯏꯒꯤ ꯏꯆꯥꯅꯤꯄꯥꯁꯤꯡꯅ ꯁꯥꯕꯨꯡ ꯃꯄꯨꯡ ꯐꯥꯔꯕꯗ ꯏꯁꯤꯡ ꯃꯔꯥꯡ ꯀꯥꯏꯅ ꯐꯪꯕ ꯃꯐꯝꯗ ꯍꯧꯕ ꯎꯄꯥꯝꯕꯤꯒꯨꯝ ꯑꯃꯁꯨꯡ ꯑꯩꯈꯣꯏꯒꯤ ꯏꯆꯥꯅꯨꯄꯤꯁꯤꯡꯅ ꯌꯨꯝꯕꯤꯒꯨꯝ ꯑꯣꯏꯔꯛꯂꯕꯗ ꯅꯤꯡꯊꯧꯒꯤ ꯁꯪꯒꯥꯏꯗ ꯂꯥꯠꯅꯔꯅꯤ. ꯃꯔꯝ ꯈꯨꯗꯤꯡ ꯄꯤꯕꯤꯗꯨꯅ ꯑꯩꯈꯣꯏꯒꯤ ꯀꯩ ꯄꯤꯛ ꯊꯜꯂꯅꯤ. ꯑꯩꯈꯣꯏꯒꯤ ꯂꯧꯕꯨꯛꯇ ꯃꯁꯤꯡ ꯂꯤꯁꯤꯡ ꯂꯤꯁꯤꯡꯒꯤ ꯃꯊꯛꯇ ꯑꯩꯈꯣꯏꯒꯤ ꯌꯥꯎ ꯃꯁꯤꯡ ꯂꯤꯁꯤꯡ ꯍꯦꯟꯒꯠꯀꯅꯤ. ꯑꯩꯈꯣꯏꯒꯤ ꯁꯟꯄꯣꯠꯁꯤꯡꯅ ꯑꯔꯨꯝꯕ ꯄꯣꯠ ꯄꯨꯒꯅꯤ. ꯆꯦꯛꯄꯟ ꯅꯝꯈꯥꯏꯕ ꯂꯩꯔꯔꯣꯏ. ꯑꯃꯨꯛ ꯍꯟꯅ ꯃꯤꯅꯥꯏ ꯑꯣꯏꯅ ꯐꯥꯗꯨꯅ ꯄꯨꯔꯔꯣꯏ. ꯑꯩꯈꯣꯏꯒꯤ ꯂꯝꯕꯤ ꯂꯝꯖꯥꯎꯗ ꯑꯃꯨꯛ ꯇꯦꯡꯊꯥꯗꯨꯅ ꯀꯞꯄ ꯂꯩꯔꯔꯣꯏ. ꯑꯁꯤꯒ ꯃꯥꯟꯅꯅ ꯊꯦꯡꯅꯕ ꯃꯈꯣꯏ ꯌꯥꯏꯐꯔꯦ. ꯃꯄꯨ ꯏꯕꯨꯡꯉꯣꯕꯨ ꯃꯈꯣꯏꯒꯤ ꯏꯄꯨꯔꯣꯏ ꯑꯣꯏꯔꯤꯕ ꯃꯈꯣꯏ ꯌꯥꯏꯐꯔꯦ꯫